ꯁꯤꯁꯦ ꯍꯩꯃꯥꯡꯅꯦ ꯃꯌꯥꯝ ꯑꯗꯣ ꯍꯦꯛꯂꯛꯄ ꯍꯩꯃꯥꯡꯅꯦꯕꯀꯣ ꯀꯩꯅꯣ ꯇꯧꯕꯅꯦ ꯆꯤꯡꯗꯒꯤ ꯍꯦꯛꯂꯛꯄ ꯍꯩꯃꯥꯡꯅꯦ ꯁꯤꯕꯨꯗꯤ ꯑꯗꯣ ꯍꯩꯃꯥꯡꯁꯦ ꯃꯌꯥꯝꯅꯁꯨ ꯍꯦꯟꯅ ꯈꯪꯕꯅꯤ ꯍꯩ ꯃꯈꯜ ꯑꯃꯅꯦ ꯑꯗꯣ ꯂꯥꯏꯗꯗꯤ ꯀꯠꯅꯗꯦ ꯀꯩꯒꯤꯅꯣ ꯍꯥꯏꯔꯀꯥꯟꯗ ꯃꯥꯡꯉꯦ ꯍꯥꯏꯅ ꯈꯟꯅꯕꯒꯤ ꯍꯩꯃꯥꯡ ꯍꯥꯏꯕꯗꯨꯗ ꯑꯗꯣ ꯑꯩꯁꯨ ꯈꯪꯗꯦ ꯀꯩ ꯃꯔꯝꯒꯤꯅꯣꯗꯤ ꯊꯥꯏꯅ ꯑꯍꯟꯅ ꯃꯥꯡꯉꯦꯅ ꯍꯥꯏꯕꯒꯤ ꯂꯥꯏꯗ ꯀꯠꯄ ꯌꯥꯎꯅꯗꯦ ꯑꯗꯣ ꯑꯇꯣꯞꯄ ꯃꯈꯜꯗꯤ ꯀꯠꯂꯦ ꯑꯗꯣ ꯃꯅꯤꯄꯨꯔꯗ ꯊꯥꯏꯅꯗꯒꯤ ꯑꯗꯨꯝ ꯐꯪꯉꯛꯄ ꯍꯩꯅꯦꯗꯤ ꯍꯥꯏ ꯍꯩꯅ ꯍꯧꯕꯁꯤꯡꯁꯦ ꯑꯗꯣ ꯁꯤꯁꯦ ꯑꯩꯅ ꯁꯤꯠꯇꯣꯛꯄꯁꯤꯡꯁꯤꯗꯤ ꯍꯣꯔꯦꯟ ꯁꯨꯃꯥꯏꯅ ꯈꯟꯗꯣꯛ ꯇꯧꯔꯒ ꯏꯁꯤꯡꯒ ꯊꯤꯠꯂꯒ ꯆꯥꯕꯗ ꯅꯠꯇ꯭ꯔꯁꯨ ꯑꯁꯨꯕ ꯑꯣꯏꯅ ꯄꯦꯀꯦꯠꯇ ꯍꯥꯜꯂꯒ ꯌꯣꯟꯕ ꯌꯥꯎꯋꯤꯗꯅ ꯑꯗꯨꯃꯥꯏꯅ ꯇꯧꯒꯦꯁꯨ ꯌꯥꯔꯦ ꯑꯗꯣ ꯑꯩꯈꯣꯏꯒꯤꯁꯤꯗꯤ ꯁꯨꯝ ꯂꯤꯔꯒ ꯊꯝꯃꯒ ꯐꯪꯗꯕ ꯃꯇꯝꯗ ꯆꯥꯅꯕꯅꯦꯕꯀꯣ ꯀꯩꯕ ꯑꯩꯈꯣꯏ ꯏꯆꯦꯒꯤ ꯃꯆꯥ ꯑꯃ ꯂꯩ ꯂꯥꯛꯑꯣꯁꯤꯅ ꯃꯁꯥ ꯑꯝꯇ ꯍꯥꯏꯗꯧ ꯂꯥꯛꯑꯣ ꯌꯥꯎꯏꯗꯨꯗꯤ ꯑꯗꯣ ꯑꯩꯒꯤꯁꯦ ꯉꯁꯤꯁꯦ ꯃꯟꯕꯁꯦ ꯃꯌꯥꯝꯒ ꯄꯨꯟꯅ ꯃꯟꯃꯤꯟꯅꯔꯁꯦ ꯁꯤꯒꯤ ꯇꯧꯕ꯭ꯔꯥ ꯁꯤꯒꯤ ꯑꯐꯠꯇꯕ ꯍꯥꯏꯗꯤ ꯀꯩꯅꯣꯁꯤꯡꯁꯦ ꯂꯧꯊꯣꯛꯄ ꯋꯥꯅꯤꯗ ꯁꯤꯠꯄꯕꯨꯗꯤ ꯈꯔ ꯌꯥꯝ ꯁꯤꯠꯈ꯭ꯔꯕꯅꯦ ꯁꯤꯠꯇꯕꯤꯗ ꯁꯤꯠꯄꯁꯤꯅ ꯁꯨꯃꯥꯏꯅ ꯇꯧꯔ ꯁꯤꯠꯄꯅꯦꯕꯀꯣ ꯑꯗꯣ ꯁꯤꯠꯄꯁꯦ ꯌꯥꯝꯗꯤ ꯁꯤꯠꯇꯣꯛꯑꯔꯣꯏꯒꯦ ꯀꯩꯒꯤꯅꯣ ꯍꯥꯏꯔꯀꯥꯟꯗ ꯁꯤꯠꯄ ꯇꯪꯈꯥꯏ ꯍꯦꯟꯅ ꯌꯥꯎꯈ꯭ꯔꯦ ꯃꯌꯥꯝ ꯌꯥꯎꯈ꯭ꯔꯦꯕ ꯃꯌꯥꯝꯅ ꯑꯩꯁꯦ ꯉꯁꯤꯁꯦ ꯑꯩꯈꯣꯏ ꯃꯥꯗ ꯀꯩꯅꯣ ꯇꯧꯍꯟꯒे ꯇꯧꯕꯅꯦ ꯐꯤ ꯀꯇꯥ ꯂꯣꯟꯕꯗꯣ ꯑꯩ ꯍꯩꯇꯦꯕꯀꯣ ꯊꯥꯏꯅꯩ ꯀꯇꯥꯗꯨꯗ ꯂꯣꯟꯕꯗꯣ ꯑꯗꯨꯗꯣ ꯃꯉꯣꯟꯗ ꯂꯣꯟꯕ ꯇꯝꯍꯟꯒꯦ ꯇꯧꯕꯅꯦ ꯑꯗꯣ ꯃꯥꯗꯣ ꯑꯃꯨꯛ ꯁꯪꯗ꯭ꯔꯦ ꯃꯃꯤꯠꯁꯨ ꯎꯗ꯭ꯔꯦ ꯑꯗꯨꯒꯤ ꯉꯁꯤ ꯃꯣꯏ ꯆꯥꯛ ꯆꯥꯅꯕ ꯂꯩꯕꯒꯤ ꯎꯄꯥꯏ ꯂꯩꯇ꯭ꯔꯦ ꯐꯠꯇꯕ ꯀꯩꯅꯣ ꯑꯗꯣ ꯁꯤꯁꯦ ꯈꯟꯗꯣꯛꯄꯅꯤꯅ ꯃꯌꯥꯝ ꯁꯨꯔꯒ ꯆꯥꯅꯕ ꯑꯗꯣ ꯁꯨꯕꯗꯣ ꯃꯌꯥꯝꯅꯁꯨ ꯍꯦꯟꯅ ꯈꯪꯉꯝꯃꯅꯤ ꯀꯨꯞꯅ ꯒ꯭ꯔꯥꯏꯟꯗꯔꯗ ꯇꯛꯈꯥꯏꯔꯁꯨ ꯌꯥꯝꯅꯤ ꯑꯗꯣ ꯃꯍꯥꯎ ꯃꯥꯡꯕꯩ ꯇꯥꯏꯞ ꯇꯧꯋꯦ ꯑꯩꯈꯣꯏꯅ ꯁꯨꯖꯕꯗꯨꯅ ꯀꯪꯅ ꯇꯧꯔꯒ ꯁꯨꯖꯕꯗꯨꯅ ꯇꯤꯟꯗ ꯆꯨꯝꯕꯅꯦ ꯑꯗꯨꯗꯨꯅ ꯍꯦꯟꯅ ꯍꯥꯎꯕ ꯍꯦꯜꯂꯦꯕꯀꯣ ꯑꯩꯁꯦ ꯍꯤꯟꯖꯥꯡ ꯃꯔꯛꯇ ꯅꯠꯇꯗꯤ ꯂꯩꯇꯕꯩ ꯇꯥꯏꯞꯇ ꯃꯐꯝꯁꯦ ꯁꯤꯅ ꯅꯨꯡꯉꯥꯏꯌꯦꯕ ꯃꯐꯝꯁꯦ ꯏꯪ ꯏꯪ ꯂꯥꯎꯔꯒ ꯁꯤꯅꯤ ꯃꯌꯥꯝ ꯇꯤꯟ ꯌꯣꯠꯄꯅ ꯁꯤꯔꯦ ꯀꯩꯕ ꯋꯥꯗꯨ ꯉꯥꯡꯉꯗꯤ ꯈꯅꯥꯎꯒꯅꯤ ꯋꯥꯗꯨ ꯉꯥꯡꯉꯤ ꯈꯅꯥꯎ ꯈꯪꯉꯤ ꯁꯤꯗ ꯆꯥꯒꯦꯔꯣ ꯁꯤ ꯏꯕꯦꯝꯃ ꯆꯥꯁꯤꯝꯇ ꯄꯥꯏꯌꯨ ꯂꯥꯎ ꯇꯥꯍꯟꯒꯅꯨꯀꯣ ꯇꯥꯗꯕꯤꯗ ꯁꯨꯃꯥꯏꯅ ꯇꯧꯔꯒ ꯁꯤꯁꯤꯅ ꯍꯦꯟꯅ ꯑꯐꯠꯇꯕꯁꯦ ꯈꯟꯗꯣꯔꯛꯄꯅꯦꯕ ꯑꯝꯇ ꯄꯥꯏꯕꯤꯌꯨꯀꯣ ꯏꯇꯩꯃꯆꯥ ꯑꯩꯈꯣꯏ ꯃꯥ ꯏꯁꯧꯗꯤ ꯅꯠꯇꯦꯕ ꯑꯁꯤ ꯏꯁꯧ ꯅꯠꯇꯦꯕꯀꯣ ꯃꯈꯣꯟ ꯀꯟꯕ ꯈꯛꯇꯅꯦꯕ ꯈꯕꯔꯁꯤꯒ ꯌꯥꯝ ꯈꯩꯂꯦ ꯁꯤꯅ ꯀꯩꯅꯣ ꯇꯧꯕꯗꯣ The Dermaco 2% Kojic Acid Face Serums, 1% Kojic Acid Daily Glow Body Serum Lotion. And every time you buy from them, Dermaco will link your order to a child that they help to educate along with Bhumi Dara pledge to help 10,000 students across the year. All the new products of Dermaco are fragrance-free. ꯑꯩꯈꯣꯏꯒꯤ ꯁ꯭ꯀꯤꯟꯗ ꯗꯥꯔꯛ ꯁ꯭ꯄꯣꯠꯁ ꯂꯩꯕ ꯄꯤꯒꯃꯦꯟꯇꯦꯁꯟ ꯂꯩꯍꯟꯕ ꯑꯗꯒꯤ ꯃꯦꯂꯥꯁꯃꯥ ꯂꯩꯕꯁꯤꯡꯁꯦ ꯃꯥꯅ ꯂꯥꯏꯇꯟꯁ ꯇꯧꯊꯣꯛꯑꯦꯕ ꯑꯗꯨꯒ ꯗꯔꯃꯥꯀꯣꯒꯤ 1% ꯀꯣꯖꯤꯛ ꯑꯦꯁꯤꯗ ꯗꯦꯂꯤ ꯒ꯭ꯂꯣ ꯕꯣꯗꯤ ꯁꯦꯔꯝ ꯂꯣꯁꯟꯁꯅ ꯑꯩꯈꯣꯏꯅ ꯏꯔꯨꯖꯕ ꯂꯣꯏꯔꯕ ꯃꯇꯨꯡꯗ ꯑꯗꯨꯝ ꯆꯨꯝꯅꯒꯤ ꯂꯣꯁꯟ ꯇꯩꯕꯒꯤ ꯇꯥꯏꯞꯇ ꯑꯗꯨꯝ ꯇꯩꯗꯣꯏꯅꯦꯕ ꯃꯥꯒꯤ ꯇꯩꯔꯒ ꯑꯩ ꯑꯗꯨꯝ ꯃꯌꯥꯝꯗ ꯎꯍꯜꯂꯛꯑꯒꯦ ꯃꯥꯒꯤ ꯃꯑꯣꯡꯁꯦ ꯁꯨꯃꯥꯏꯅ ꯂꯥꯛꯑꯦ ꯑꯗꯨꯒ ꯑꯩꯈꯣꯏꯒꯤ ꯂꯥꯏꯇꯟꯁ ꯗꯥꯔꯛ ꯁ꯭ꯄꯣꯠꯁ ꯑꯦꯟ ꯄꯤꯒꯃꯦꯟꯇꯦꯁꯟ ꯑꯦꯟ ꯕ꯭ꯂꯦꯃꯤꯁꯦꯁ 20% ꯑꯣꯐ ꯐꯪꯅꯕꯒꯤꯗꯃꯛꯇ ꯁꯤꯒꯤ ꯀꯨꯄꯟ ꯀꯣꯗ ꯁꯤꯖꯤꯟꯅꯕꯤꯌꯨ ꯁꯤꯒꯤ ꯄ꯭ꯔꯗꯛ ꯑꯅꯤꯁꯦ ꯑꯦꯃꯥꯖꯣꯟ ꯅꯥꯏꯀꯥ ꯐ꯭ꯂꯤꯞꯀꯥꯔꯠꯇ ꯐꯪꯉꯦ ꯑꯗꯨꯒ ꯗꯦꯁꯀ꯭ꯔꯤꯞꯁꯟꯗ ꯂꯤꯡ ꯍꯥꯞꯆꯔꯝꯒꯦ ꯑꯗꯨꯗꯒꯤ ꯆꯦꯛ ꯑꯥꯎꯠ ꯇꯧꯕꯤꯌꯨ ꯃꯌꯥꯝ ꯅꯨꯡꯊꯤꯟꯗ ꯂꯥꯛꯑꯣ ꯍꯩꯃꯥꯡ ꯃꯦꯠꯄ ꯆꯥꯁꯦ ꯁꯨꯃꯥꯏꯅ ꯇꯧꯔꯒ ꯂꯣꯏꯁꯤꯜꯂꯒ ꯍꯧꯕ ꯂꯣꯏ ꯌꯥꯎꯔꯦ ꯈꯨꯠꯁꯤꯁꯨ ꯅꯞ ꯅꯞ ꯂꯥꯎꯋꯦ ꯃꯁꯥꯒꯤ ꯀꯩꯅꯣꯗꯣ ꯊꯨꯝꯕꯗꯤ ꯅꯠꯇ꯭ꯔꯒ ꯌꯥꯝ ꯁꯤꯟꯅꯕꯗꯣ ꯃꯦꯝꯆꯥ ꯅꯪ ꯀ꯭ꯂꯥꯁ ꯀꯌꯥ ꯇꯝꯃꯒꯦ 1 ꯇꯝꯃꯕ ꯁ꯭ꯀꯨꯜ ꯁꯨꯇꯤ ꯊꯥꯏꯕ ꯍꯌꯦꯡꯗꯤ ꯆꯠꯍꯧꯔꯅꯤ ꯅꯪ ꯃꯤꯡꯗꯣ ꯀꯩ ꯀꯧꯒꯦ ꯁ꯭ꯀꯨꯜꯗ ꯕꯤꯗ꯭ꯌꯥꯅꯟꯗ ꯂꯩꯇ꯭ꯔꯣꯝꯕ ꯀꯧꯕ꯭ꯔꯥ
ꯑꯩꯈꯣꯏ ꯆꯦ ꯃꯆꯥ ꯅꯨꯄꯥꯅꯦ ꯑꯇꯣꯝꯕꯅꯦ ꯍꯩꯃꯥꯡꯁꯦ ꯑꯩꯈꯣꯏꯅ ꯁꯨꯃꯥꯏꯅ ꯑꯃꯃꯝꯇꯪ ꯁꯤꯠꯄꯅꯦꯕ ꯑꯗꯣ ꯁꯤꯠꯄꯗꯣ ꯍꯥꯏꯗꯤ ꯃꯃꯥꯡꯗ ꯆꯕꯨꯟ ꯄꯨꯂꯞ ꯄꯨꯂꯞ ꯁꯤꯠꯆꯟꯕꯒꯤꯅꯦ ꯍꯥꯏꯗꯤ ꯃꯈꯥꯗ ꯀꯩꯅꯣ ꯌꯥꯎꯕꯅꯦꯕ ꯃꯆꯥ ꯃꯆꯥ ꯕ꯭ꯔꯥꯟꯆꯦꯁ ꯃꯆꯥ ꯃꯆꯥꯗꯣ ꯌꯥꯎꯈ꯭ꯔꯕꯅꯦꯕ ꯑꯗꯨꯒꯤ ꯌꯥꯗ꯭ꯔꯦ ꯑꯗꯨ ꯁꯨꯃꯥꯏꯅ ꯃꯆꯥ ꯃꯆꯥ ꯁꯤꯠꯂꯕꯨꯗꯤ ꯌꯥꯎꯗꯕꯅꯦꯕ ꯑꯗꯨ ꯍꯥꯏꯗꯤ ꯆꯥꯕ ꯀꯥꯟꯗꯁꯨ ꯈꯅꯥꯎꯗ ꯅꯨꯡꯉꯥꯏꯇꯦꯗꯅ ꯑꯗꯨꯅ ꯐꯖꯅ ꯁꯨꯃꯥꯏꯅ ꯁꯤꯠꯄꯤ ꯇꯥꯔꯗꯤ ꯑꯗꯨꯒ ꯍꯣꯔꯦꯟ ꯁꯨꯕ ꯃꯇꯝꯗꯁꯨ ꯇꯣꯏꯗꯦꯕ ꯁꯨꯕ ꯀꯥꯟꯗꯀꯣ ꯑꯗꯣ ꯒ꯭ꯔꯥꯏꯟꯗꯔꯗ ꯇꯛꯕꯨꯗꯤ ꯇꯣꯏꯕꯁꯨ ꯌꯥꯎꯕ ꯌꯥꯏ ꯑꯗꯣ ꯑꯩꯈꯣꯏꯅ ꯈꯨꯠꯅ ꯁꯨꯖꯕꯅ ꯍꯦꯟꯅ ꯃꯍꯥꯎ ꯍꯥꯎꯕꯩ ꯇꯥꯏꯞꯇ ꯇꯧꯕꯅꯦ ꯑꯗꯣ ꯁꯤꯁꯦ ꯐꯖꯅ ꯑꯩꯅ ꯃꯜꯂꯒ ꯑꯗꯨꯝ ꯈꯟꯗꯣꯛꯄꯅꯦꯕ ꯃꯈꯥꯗꯁꯨ ꯂꯣꯏ ꯇꯥꯔꯦ ꯆꯪꯈꯔꯦ ꯑꯩꯅ ꯇꯧꯕ ꯊꯕꯛꯁꯤꯃꯀꯣ ꯑꯗꯣ ꯁꯤ ꯃꯈꯥꯗꯩꯁꯦ ꯑꯩ ꯁꯨꯃꯥꯏꯅ ꯇꯞ ꯂꯧꯈꯠꯈꯤꯒꯦ ꯅꯠꯇ꯭ꯔꯗꯤ ꯌꯥꯔꯔꯣꯏꯕ ꯃꯈꯥꯗ ꯂꯣꯏ ꯆꯪ ꯂꯩꯔꯝꯃꯦ ꯈꯕꯔꯁꯦ ꯁꯦꯒꯥꯏꯕꯒꯤ ꯃꯥꯜꯂꯦ ꯑꯗꯣ ꯀꯩꯅꯣ ꯇꯧꯈꯤꯒꯦ ꯁꯤꯁꯦ ꯐꯖꯅ ꯅꯤꯛꯊꯣꯛꯄꯗꯣ ꯂꯣꯏꯁꯜꯂꯦ ꯁꯨꯃꯥꯏꯅ ꯇꯥꯏꯁꯟꯕ ꯅꯠꯇ꯭ꯔꯗꯤ ꯌꯥꯔꯔꯣꯏ ꯀꯩꯅꯣꯒꯤ ꯆꯩ ꯃꯇꯦꯛꯁꯤꯁꯨ ꯃꯌꯥꯝ ꯌꯥꯎꯋꯦ ꯃꯃꯥꯡꯗ ꯐꯖꯅ ꯈꯜꯍꯧꯗ꯭ꯔꯕꯅꯤꯅ ꯑꯩꯒꯤꯁꯦ ꯊꯥꯁꯦ ꯐꯖꯕꯅꯦ ꯑꯩꯅ ꯑꯁ ꯀꯩꯅꯣ ꯇꯧꯕꯁꯦ ꯈꯤꯠꯇꯣꯛꯄꯁꯦ ꯃꯌꯥꯝꯕꯨꯗꯤ ꯇꯧꯔꯕꯅꯦꯕ ꯑꯗꯣ ꯈꯤꯛꯇꯣꯛꯄꯁꯦ ꯀꯪꯉꯀꯥꯟꯗ ꯁꯤꯠꯇꯣꯛꯄꯗꯨꯅ ꯍꯦꯟꯅ ꯅꯨꯡꯉꯥꯏꯕꯅꯦ ꯑꯩꯒꯤꯁꯦ ꯈꯔ ꯆꯣꯠꯂꯦ ꯑꯗꯨꯅꯅꯦ ꯈꯨꯠꯇ ꯅꯞꯅ ꯉꯁꯥꯏꯗꯒꯤ ꯑꯩꯅ ꯂꯥꯎꯋꯦꯅ ꯍꯥꯏꯕꯗꯣ ꯑꯗꯣ ꯃꯌꯥꯝꯗ ꯑꯗꯨꯝ ꯎꯠꯆꯔꯛꯀꯦ ꯁꯤꯒꯤ ꯃꯐꯝ ꯁꯨꯃꯥꯏꯅ ꯃꯆꯦꯠ ꯁꯤꯠꯄꯁꯤꯅ ꯈꯔꯗꯤ ꯊꯨꯏꯑꯕ ꯑꯗꯣ ꯀꯨꯏꯗꯤ ꯌꯥꯝ ꯀꯨꯏꯌꯦ ꯃꯆꯥ ꯇꯧꯕꯗꯨꯅꯀꯣ ꯑꯁꯤꯒꯤ ꯃꯁꯥꯡ ꯇꯧꯕꯁꯤꯗ ꯑꯩꯅ ꯊꯦꯛꯇꯣꯛꯇꯕꯤꯗ ꯇꯧꯕꯁꯤꯅ ꯍꯦꯟꯅ ꯅꯨꯡꯉꯥꯏ ꯑꯗꯨꯒ ꯄꯨꯂꯞ ꯁꯤꯠꯄ ꯑꯃꯁꯨ ꯂꯩꯌꯦꯕꯀꯣ ꯃꯁꯛꯁꯦ ꯌꯥꯝ ꯐꯖꯕꯅꯦ ꯍꯥꯏꯕ ꯌꯦꯡꯉꯣ ꯆꯤꯡꯗ ꯁꯨꯃꯥꯏꯅ ꯑꯩꯈꯣꯏ ꯁ꯭ꯋꯥꯏꯗꯁꯨ ꯍꯧꯅꯕꯅꯦ ꯑꯗꯣ ꯆꯥꯗ꯭ꯔꯤ ꯑꯩꯈꯣꯏ ꯁ꯭ꯋꯥꯏꯒꯤ ꯃꯍꯥꯎ ꯁ꯭ꯋꯥꯏꯗ ꯄꯥꯟꯕ ꯃꯍꯥꯎꯗꯨꯗꯤ ꯑꯗꯣ ꯁꯤꯁꯤꯗꯤ ꯍꯥꯏꯗꯤ ꯑꯗꯨꯝ ꯍꯩꯅꯦ ꯀꯥꯏꯅꯒ ꯌꯥꯝ ꯁꯤꯟꯕꯗꯨ ꯅꯠꯇꯕꯅꯦ ꯁꯤꯜꯂꯁꯨ ꯊꯨꯝꯕ ꯑꯃ ꯌꯥꯎꯕꯗꯣ ꯑꯗꯨ ꯑꯣꯏꯕꯅꯦꯕꯀꯣ ꯌꯥꯝ ꯁꯦꯠꯇꯠꯄꯒꯤꯗꯣ ꯑꯩꯅ ꯂꯣꯏꯁꯟꯈ꯭ꯔꯦ ꯑꯗꯨꯒ ꯑꯃꯨꯛ ꯁꯨꯕꯒꯤ ꯃꯍꯥꯎꯁꯦ ꯑꯃꯨꯛ ꯀꯃꯥꯏ ꯇꯧꯒꯦ ꯑꯗꯣ ꯁꯤꯁꯤꯅꯦ ꯑꯩꯅ ꯈꯤꯇꯪ ꯂꯧꯔꯒ ꯃꯊꯪ ꯍꯥꯞꯆꯟꯕꯗꯣ ꯃꯌꯥꯝ ꯊꯣꯛꯄꯅꯦ ꯈꯤꯇꯪ ꯑꯣꯏꯔꯁꯨꯀꯣ ꯑꯗꯣ ꯑꯩ ꯃꯊꯪ ꯁꯨꯕꯗꯣ ꯂꯣꯏꯅ ꯇꯦꯟꯁꯜꯂꯛꯑꯒꯦ ꯃꯌꯥꯝ ꯁꯨꯃꯥꯏꯅ ꯑꯍꯥꯟꯕ ꯁꯨꯔꯦ ꯑꯗꯣ ꯁꯤꯒꯤꯁꯦ ꯊꯨꯝ ꯇꯣꯠꯂꯒ ꯍꯥꯞꯄ ꯌꯥꯎꯈ꯭ꯔꯕꯅꯦꯕꯀꯣ ꯑꯗꯣ ꯃꯣꯔꯣꯛ ꯀꯩꯀꯩ ꯇꯧꯔꯒ ꯁꯨꯔꯅꯤ ꯁꯤꯁꯦ ꯁꯨꯔꯀꯥꯟꯗ ꯀꯩꯅꯣ ꯇꯧꯕꯅꯦꯕ ꯄꯥꯎꯗꯔ ꯑꯣꯜꯂꯛꯄ ꯇꯥꯏꯃꯤꯡꯗꯣ ꯑꯗꯨꯗ ꯆꯤꯅꯤꯗꯣ ꯑꯩꯒꯤꯗꯤ ꯆꯤꯅꯤꯁꯦ ꯀꯣꯟꯅ ꯊꯥꯛꯀꯦ ꯃꯍꯥꯎꯁꯦ ꯌꯦꯡꯒꯦ ꯇꯧꯕꯅꯦꯕ ꯁꯤꯁꯤꯅ ꯁꯨꯔꯒ ꯊꯨꯝ ꯃꯣꯔꯣꯛ ꯆꯤꯅꯤ ꯍꯥꯞꯄꯒ ꯇꯧꯕꯅꯦ ꯃꯌꯥꯝ ꯁꯤꯁꯤꯅ ꯈꯔ ꯇꯣꯏꯕ ꯍꯧꯔꯛꯄꯒꯤ ꯃꯑꯣꯡ ꯃꯁꯛꯇꯨꯅꯦꯕꯀꯣ ꯑꯗꯣ ꯑꯩ ꯌꯥꯝ ꯇꯣꯏꯅ ꯁꯨꯔꯛꯈꯤꯒꯦ ꯃꯌꯥꯝꯗ ꯑꯃꯨꯛ ꯎꯠꯂꯛꯀꯦ ꯆꯤꯅꯤꯁꯦ ꯁꯤꯁꯤꯗ ꯍꯥꯞꯆꯜꯂꯒꯦ ꯑꯃꯨꯛ ꯃꯌꯥꯝ ꯅꯛꯁꯜꯂꯛꯑꯣ ꯖꯨꯝ ꯇꯧꯗ꯭ꯔꯁꯨ ꯅꯛꯁꯜꯂꯛꯑꯣ ꯁꯤ ꯂꯩꯔꯦ ꯃꯌꯥꯝ ꯁꯤꯗ ꯍꯩꯗꯣꯛꯆꯔꯛꯑꯒꯦ ꯎꯕ꯭ꯔꯥ ꯂꯩꯔꯦ ꯃꯌꯥꯝ ꯆꯥꯔꯒ ꯌꯦꯡꯉꯁꯤꯔꯣ ꯁꯦ ꯕꯤ ꯈꯤꯇꯪ ꯌꯦꯡꯉꯣ ꯃꯍꯥꯎ ꯍꯣꯔꯦꯟ ꯌꯦꯡꯉꯁꯤꯔ ꯆꯥꯛ ꯆꯥꯗ꯭ꯔꯤꯕꯅꯤꯅ ꯆꯥꯛꯇꯣ ꯌꯦꯡꯉꯁꯤ ꯃꯌꯥꯝ ꯁꯤꯗ ꯂꯩꯖꯔꯦ ꯉꯁꯤꯒꯤꯗꯤ ꯚꯤꯗꯤꯑꯣꯁꯦ ꯃꯇꯥꯡ ꯁ꯭ꯋꯥꯏꯁꯤꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯌꯦꯡꯉꯁꯤ ꯃꯌꯥꯝ ꯍꯩꯃꯥꯡ ꯁꯨꯕꯒꯤ ꯀꯩꯅꯣꯅꯦ ꯕꯥꯏ